ꯑꯦꯛꯁꯟ꯫ ꯍꯣꯏ, ꯑꯗ ꯁꯨꯠ ꯇꯧꯋꯦ ꯅꯣꯏ꯫ ꯇꯧꯋꯦ꯫ ꯀꯩ ꯂꯝꯗꯅꯣ ꯏꯃꯥ ꯍꯣꯏꯕꯣ? ꯂꯩꯃꯔꯥꯝꯗꯒꯤ? ꯑꯩ ꯂꯩꯀꯥꯏꯅꯤꯅꯦ ꯑꯗꯨꯗꯤ꯫ ꯁꯦ, ꯀꯩꯅꯣ ꯇꯧꯔꯣ ꯑꯗꯨꯗꯤꯅꯦ꯫ ꯑꯩ ꯌꯦꯅꯤꯡ ꯄꯤꯕ ꯍꯥꯏꯗꯣ ꯑꯩꯅꯦ꯫ ꯌꯦꯅꯤꯡ ꯄꯤꯕ ꯍꯥꯏꯗꯣ ꯇꯥꯗ꯭ꯔꯤꯕꯣ? ꯌꯦꯅꯤꯡ ꯆꯨꯞꯄ ꯌꯥꯝ꯫ ꯁꯦ, ꯏꯃꯥ ꯍꯣꯏꯅ ꯄꯤꯔꯨꯛ ꯌꯣꯜ ꯂꯩꯔꯝꯕꯁꯦ, ꯁꯦ, ꯀꯩꯅꯣꯅꯦ꯫ ꯍꯥꯞꯆꯤꯟꯕꯤꯔꯣ, ꯍꯥꯞꯆꯤꯟꯕꯤꯔꯣ꯫ ꯁꯦ, ꯂꯣꯏ ꯂꯧꯊꯣꯛ-, ꯀꯌꯥ? ꯂꯣꯏ ꯂꯧꯊꯣꯔꯛꯑꯣ, ꯂꯧꯊꯣꯔꯛꯑꯣ꯫ ꯂꯩꯍꯧꯕꯅꯦ, ꯄꯨꯊꯣꯔꯛꯑꯣ꯫ ꯏꯃꯥ ꯍꯣꯏ ꯑꯃꯨꯛ ꯅꯨꯡꯉꯥꯏꯇꯗꯅ ꯋꯥꯗꯅ ꯎꯕꯁꯤꯗ ꯑꯩꯅ ꯊꯛ ꯍꯦꯛꯇ ꯂꯝꯕꯤꯗ ꯑꯁꯥꯏ ꯒꯥꯔꯤ ꯈꯨꯈꯥꯝꯁꯤ ꯎꯔꯦꯅ꯫ ꯑꯗ ꯑꯩꯅ ꯅꯨꯡꯉꯥꯏꯇ꯭ꯔꯕ ꯁꯨꯝ ꯐꯝꯗꯅ ꯇꯧꯔꯤꯁꯦ, ꯑꯁ, ꯍꯅꯨꯕꯤꯁꯤꯡꯁꯤ ꯇꯧꯔꯤꯁꯦ ꯃꯁꯤꯗꯤ ꯌꯥꯝ ꯅꯨꯡꯉꯥꯏꯇ꯭ꯔꯦ꯫ ꯁꯤ ꯀꯩꯊꯦꯜꯁꯦ ꯑꯩ ꯃꯊꯪꯗ ꯑꯩ ꯁꯦꯝꯒꯠꯄꯤꯔꯒꯦ꯫ ꯁꯤ ꯐꯖꯅ, ꯁꯤ ꯑꯩꯅ ꯇꯧꯔꯒ ꯃꯊꯣꯟꯂ ꯀꯩꯅꯣ ꯁꯥꯟꯅꯕ꯫ ꯀꯩ ꯂꯝꯗꯅꯣ ꯏꯃꯥ ꯍꯣꯏꯕꯣ? ꯂꯩꯃꯔꯥꯝꯗꯒꯤ? ꯑꯩ ꯂꯩꯀꯥꯏꯅꯤꯅꯦ ꯑꯗꯨꯗꯤ꯫ ꯁꯦ, ꯀꯩꯅꯣ ꯇꯧꯔꯣ ꯑꯗꯨꯗꯤꯅꯦ꯫ ꯑꯩ ꯌꯦꯅꯤꯡ ꯄꯤꯕ ꯍꯥꯏꯗꯣ ꯑꯩꯅꯦ꯫ ꯌꯦꯅꯤꯡ ꯄꯤꯕ ꯍꯥꯏꯗꯣ ꯇꯥꯗ꯭ꯔꯤꯕꯣ? ꯁꯦ, ꯏꯃꯥ ꯍꯣꯏꯅ ꯄꯤꯔꯨꯛ ꯌꯣꯜ ꯂꯩꯔꯝꯕꯁꯦ, ꯁꯦ, ꯀꯩꯅꯣꯅꯦ꯫ ꯍꯥꯞꯆꯤꯟꯕꯤꯔꯣ, ꯍꯥꯞꯆꯤꯟꯕꯤꯔꯣ꯫ ꯁꯦ, ꯂꯣꯏ ꯂꯧꯊꯣꯔꯛꯑꯣ, ꯂꯧꯊꯣꯔꯛꯑꯣ, ꯂꯧꯊꯣꯔꯛꯑꯣ꯫ ꯅꯪꯒꯤ ꯈꯥꯎ, ꯆꯦꯆꯦ ꯊꯧ꯫ ꯈꯥꯎ ꯄꯨꯊꯣꯔꯛꯑꯣ, ꯈꯥꯎ ꯄꯨꯊꯣꯔꯛꯑꯣ꯫ ꯃꯃꯥꯡꯗ ꯍꯧꯕꯅꯦ, ꯄꯨꯊꯣꯔꯛꯑꯣ꯫ ꯏꯃꯥ ꯍꯣꯏ ꯑꯃꯨꯛ ꯅꯨꯡꯉꯥꯏꯇꯗꯅ ꯋꯥꯗꯅ ꯎꯕꯁꯤꯗ ꯑꯩꯅ ꯊꯛ ꯍꯦꯛꯇ ꯂꯝꯕꯦꯟꯗ ꯑꯁꯥꯏ ꯒꯥꯔꯤ ꯈꯨꯈꯥꯝꯁꯤ ꯎꯔꯦꯅ꯫ ꯑꯗ ꯑꯩꯅ ꯅꯨꯡꯉꯥꯏꯇ꯭ꯔꯕ ꯁꯨꯝ ꯐꯝꯗꯅ ꯇꯧꯔꯤꯁꯦ, ꯑꯁ, ꯍꯅꯨꯕꯤꯁꯤꯡꯁꯤ ꯇꯧꯔꯤꯁꯦ ꯃꯁꯤꯗꯤ ꯌꯥꯝ ꯅꯨꯡꯉꯥꯏꯇ꯭ꯔꯦ꯫ ꯁꯤ ꯀꯩꯊꯦꯜꯁꯦ ꯑꯩ ꯃꯊꯪꯗ ꯑꯩ ꯁꯦꯝꯒꯠꯄꯤꯔꯒꯦ꯫ ꯁꯤ ꯐꯖꯅ, ꯁꯤ ꯑꯩꯅ ꯇꯧꯔꯒ ꯃꯊꯣꯟꯂ ꯀꯩꯅꯣ ꯁꯥꯟꯅꯕ꯫ ꯍꯩꯃꯥ꯫ ꯂꯧꯒꯦ, ꯏꯃꯥ꯫ ꯑꯝꯇ ꯃꯟꯗ꯭ꯔꯤꯌꯦ꯫ ꯃꯟꯗ꯭ꯔꯁꯨ ꯌꯥꯔꯦ꯫ ꯃꯜꯂꯣꯅꯨ ꯌꯥꯔꯦ, ꯏꯃꯥ꯫ ꯃꯊꯪꯗ ꯃꯜꯂꯝꯃꯣ, ꯑꯩ ꯂꯥꯛꯄꯗ꯫ ꯃꯔꯥꯗꯨꯅ ꯗꯤꯁꯀꯥꯎꯟ ꯄꯤꯔꯣ꯫ ꯀꯩꯅꯣ꯫ ꯑꯁꯤ, ꯀꯩꯅꯣꯗꯒꯤ, ꯆꯥꯡꯉꯨ ꯁꯦꯀꯣꯟ ꯑꯦꯌꯥꯔꯄꯣꯔꯠ꯫ ꯑꯦꯌꯥꯔꯄꯣꯔꯠꯇꯒꯤ꯫ ꯑꯣ꯫ ꯑꯦꯌꯥꯔꯄꯣꯔꯠꯇꯗꯤ ꯐꯪꯉꯔꯣꯏ꯫ ꯍꯥꯞꯆꯜꯂꯣ, ꯍꯥꯞꯆꯜꯂꯣ꯫ ꯌꯥꯔꯦ, ꯌꯥꯔꯦ, ꯃꯜꯂꯣꯅꯨ, ꯃꯜꯂꯣꯅꯨ꯫ ꯑꯩ ꯑꯥꯗ ꯃꯜꯍꯜꯂꯣ, ꯑꯉꯥꯡ ꯇꯧꯔꯒ ꯃꯜꯍꯜꯂꯣ꯫ ꯑꯉꯥꯡ ꯇꯧꯔ ꯃꯜꯍꯜꯂꯣ꯫ ꯂꯣꯏ ꯂꯧꯊꯣꯔꯛꯑꯣ꯫ ꯂꯣꯏ ꯂꯧꯊꯣꯔꯛꯑꯣ꯫ ꯈꯥꯛꯎꯔꯅꯨ, ꯅꯣꯏ ꯌꯨꯝꯗ ꯅꯨꯡꯉꯥꯏ ꯅꯨꯡꯉꯥꯏꯅ ꯄꯩꯁꯥ ꯄꯥꯏꯔꯒ ꯆꯠꯂꯣ꯫ ꯍꯅꯨꯕꯤ ꯀꯥꯁꯦ꯫ ꯑꯁꯨꯛꯈꯩ ꯁꯤꯠꯀꯅꯤ ꯍꯥꯏꯕꯒꯤ ꯏꯃꯥꯒꯤ ꯆꯥꯡꯁꯤꯡꯗꯣ꯫ ꯌꯦꯡꯊꯣꯛꯑꯣ꯫ ꯑꯗꯨꯗ ꯂꯩꯔꯦ꯫ ꯂꯧꯊꯣꯔꯛꯎꯅꯦ꯫ ꯂꯧꯊꯣꯔꯛꯑꯣ, ꯂꯧꯊꯣꯔꯛꯑꯣ꯫ ꯏꯃꯥꯒꯤꯁꯨ ꯂꯣꯏ ꯂꯧꯊꯣꯔꯛꯑꯣ꯫ ꯂꯣꯏ ꯂꯧꯊꯣꯔꯛꯑꯣ꯫ ꯄꯦꯔꯨꯛ ꯈꯛꯇꯪꯂꯣ ꯍꯦꯛꯏꯁꯦ? ꯑꯇꯩ ꯑꯇꯩꯗꯤ ꯀꯩ ꯀꯩ ꯍꯦꯛꯂꯛꯏꯅꯣ? ꯌꯥꯔꯦ, ꯌꯥꯔꯦ, ꯂꯧꯊꯣꯔꯛꯑꯣ꯫ ꯑꯩ ꯁꯤꯈꯛꯁꯤ ꯈꯥꯛꯑꯒꯦ꯫ ꯏꯁꯥꯒꯤ ꯄꯨꯒꯦꯕ ꯑꯗꯨꯅ ꯌꯨꯝꯒꯤ꯫ ꯑꯦ, ꯄꯨ, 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 ꯄꯨ꯫ ꯌꯥꯅꯤ꯫ ꯌꯥꯏ, ꯌꯥꯏ, ꯌꯥꯏ꯫ ꯁꯦ, ꯁꯦ, ꯌꯥꯔꯦ, ꯁꯦ, ꯁꯦ꯫ ꯌꯥꯔꯦ, ꯁꯦ, ꯁꯦ꯫ ꯀꯌꯥ ꯇꯥꯔꯦ ꯏꯃꯥꯒꯤꯗꯨꯅ? ꯌꯦꯡꯉꯣ꯫ ꯏꯁꯤꯡ ꯂꯧꯕ ꯂꯥꯛꯑꯦ꯫ ꯑꯁꯤ ꯉꯥꯛꯇꯅ ꯑꯩ ꯑꯥꯗꯒꯤ ꯀꯩꯅꯣꯗꯒꯤ ꯀꯨꯝꯃꯛꯄꯗ ꯑꯩ ꯈꯔ ꯈꯔ ꯁꯨꯝ ꯀꯩꯅꯣ ꯇꯧꯔꯒ ꯍꯥꯏꯗꯣꯔꯛꯄꯗ ꯊꯕꯛꯁꯦ ꯁꯪꯗꯕ ꯍꯥꯏꯇꯥꯔꯦ꯫ ꯉꯁꯤ ꯉꯥꯏꯍꯥꯛ ꯁꯪꯕꯁꯦ ꯁꯤꯗ ꯂꯥꯏꯐꯝꯗ ꯂꯥꯛꯄꯅꯦ꯫ ꯑꯁꯤ ꯀꯩꯅꯣꯒꯤ, ꯑꯩꯈꯣꯏꯒꯤ ꯂꯥꯏꯅꯤꯡꯊꯧ ꯄꯥꯡꯒꯟꯕ ꯂꯩꯔꯤꯗꯣ, ꯑꯩꯒꯤꯗꯤ ꯀꯩꯅꯣꯅꯦꯕ ꯑꯗꯣ, ꯑꯗꯨꯗ ꯂꯥꯛꯄꯅꯦꯕ ꯑꯩꯒꯤꯗꯤ꯫ ꯄꯥꯡꯒꯟꯕ ꯍꯥꯏꯗꯤ? ꯑꯝꯇ ꯈꯪꯉꯔꯣꯏ꯫ ꯂꯥꯏꯅꯤꯡꯊꯧ ꯄꯥꯡꯒꯟꯕ꯫ ꯃꯣꯏꯗꯤ ꯃꯍꯥꯗꯦꯕ ꯍꯥꯏꯗꯗꯤ ꯈꯪꯗꯕꯅꯤ꯫ ꯂꯥꯏꯅꯤꯡꯊꯧ ꯄꯥꯡꯒꯟꯕ ꯍꯥꯏꯗꯣ꯫ ꯇꯣ, ꯃꯍꯥꯗꯦꯕ ꯍꯥꯏ ꯀꯥꯟꯗ ꯑꯣ ꯍꯥꯏꯔꯛꯏꯁꯦ ꯎꯗ꯭ꯔꯥ? ꯃꯥꯙꯧ ꯉꯥꯛꯇꯅꯤꯅ꯫ ꯃꯌꯥꯡꯒꯤꯗꯣ ꯑꯣꯏꯔꯒꯗꯤ ꯑꯗꯨ ꯌꯥꯗꯦ꯫ ꯑꯗꯨꯗ ꯂꯥꯛꯄꯅꯦꯕ ꯑꯩꯗꯤ꯫ ꯄꯥꯡꯒꯟꯕ ꯍꯥꯏꯗꯤ? ꯑꯝꯇ ꯈꯪꯉꯔꯣꯏ꯫ ꯂꯥꯏꯅꯤꯡꯊꯧ ꯄꯥꯡꯒꯟꯕ꯫ ꯃꯣꯏꯗꯤ ꯃꯍꯥꯗꯦꯕ ꯍꯥꯏꯗꯗꯤ ꯈꯪꯗꯕꯅꯤ꯫ ꯂꯥꯏꯅꯤꯡꯊꯧ ꯄꯥꯡꯒꯟꯕ ꯍꯥꯏꯗꯣ꯫ ꯇꯣ, ꯃꯍꯥꯗꯦꯕ ꯍꯥꯏ ꯀꯥꯟꯗ ꯑꯣ ꯍꯥꯏꯔꯛꯏꯁꯦ ꯎꯗ꯭ꯔꯥ? ꯃꯥꯙꯧ ꯉꯥꯛꯇꯅꯤꯅ꯫ ꯃꯌꯥꯡꯒꯤꯗꯣ ꯑꯣꯏꯔꯒꯗꯤ ꯑꯗꯨ ꯌꯥꯗꯦ꯫ ꯑꯗꯨꯗꯤ ꯑꯩꯈꯣꯏꯒꯤ ꯂꯥꯏꯅꯤ, ꯃꯩꯇꯩ ꯑꯩꯈꯣꯏꯒꯤ꯫ ꯑꯣ, ꯑꯗꯨꯅꯦ ꯍꯥꯏꯁꯦ꯫ ꯃꯌꯥꯡꯒꯤ ꯑꯣꯏꯔꯒꯗꯤ ꯑꯩꯗꯤ ꯂꯩꯕ ꯌꯥ ꯅꯠꯇꯦ ꯄꯣꯠ ꯆꯩꯒꯁꯦ꯫ ꯑꯩꯈꯣꯏ ꯃꯩꯇꯩꯒꯤ ꯂꯥꯏꯅꯤ, ꯀꯌꯥ ꯇꯥꯔꯦ, ꯏꯃꯥ? ꯑꯩ 120 ꯆꯥꯏꯌꯦ꯫ ꯑꯣ, ꯌꯥꯔꯦ꯫ ꯏꯃꯥꯅ ꯀꯌꯥ ꯇꯥꯔꯦ? 120 ꯇꯥꯕ ꯏꯆꯦꯒꯤ ꯑꯝꯇ ꯌꯦꯡꯒꯦ꯫ 120 ꯇꯥꯔꯦ, ꯁꯦ ꯃꯥꯏꯁꯤ ꯇꯨ, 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 ꯃꯁꯛꯁꯤ ꯌꯦꯡꯉꯨ꯫ 90ꯗ ꯇꯥꯏꯅ꯫ ꯑꯣ, ꯌꯥꯔꯦ, ꯌꯥꯔꯦ꯫ ꯈꯔ ꯈꯥꯛꯈ꯭ꯔꯦ ꯑꯩꯒꯤ꯫ ꯌꯥꯔꯦ, ꯃꯥ ꯈꯔ ꯈꯥꯛꯈ꯭ꯔꯦ꯫ ꯇꯨ, ꯏꯃꯥ, ꯌꯦꯡꯉꯨ, ꯇꯨ, ꯑꯁ, ꯑꯗꯨ ꯌꯦꯡꯉꯨ꯫ ꯀꯌꯥ ꯇꯥꯔꯦ? ꯑꯩ ꯑꯗꯨꯝ ꯂꯩꯕꯅꯤꯅ ꯈꯪꯉꯦ, ꯑꯩ ꯑꯣꯜꯂꯨꯔꯥ? ꯑꯩ ꯃꯥꯒꯤ ꯁꯟꯆꯥꯛꯇꯣ ꯈꯪꯉꯦꯕ꯫ ꯄꯦꯔꯨꯛ ꯑꯩ ꯑꯗꯨꯝ ꯂꯩꯌꯦꯕ꯫ 120 ꯇꯥꯔꯦ꯫ ꯍꯥꯞꯆꯤꯜꯂꯨ, ꯍꯥꯞꯆꯤꯜꯂꯨ꯫ ꯑꯇ, ꯄ꯭ꯔ ꯅꯝꯁꯤꯜꯂꯨ, ꯏꯃꯥ, ꯑꯇ꯫ ꯃꯜ ꯂꯥꯛꯎꯔꯅꯨ, ꯆꯥꯝꯃꯒ ꯑꯥꯗ ꯑꯉꯥꯡꯁꯤꯡ ꯑꯥꯗ, ꯆꯥꯝꯃꯒ ꯑꯗꯨꯝ ꯌꯥꯕꯅꯤ꯫ ꯑꯥꯗ ꯑꯗꯨꯝ ꯀꯩꯅꯣ ꯇꯧꯔꯒꯦ꯫ ꯏꯃꯥꯗꯨꯅ ꯀꯌꯥ ꯇꯥꯔꯦ? ꯑꯩꯁꯤ ꯏꯆꯦꯒꯤ ꯀꯌꯥ ꯇꯥꯏꯌꯦ? 90꯫ ꯌꯥꯔꯦꯅꯦ, ꯆꯞ ꯃꯥꯟꯅ ꯁꯥꯔꯣ, ꯌꯥꯔꯦꯅꯦ꯫ ꯌꯥꯝꯃꯦꯀꯣ꯫ ꯍꯣꯏꯅꯦ, ꯌꯥꯔꯦ, ꯅꯪꯒꯤꯗꯤ 100 ꯄꯤꯕꯤꯔꯒꯦ꯫ ꯑꯗꯨꯗꯤ ꯃꯁꯤ ꯀꯌꯥꯕ? 130 ꯇꯥꯏꯌꯦ꯫ ꯑꯣ, ꯌꯥꯔꯦ꯫ ꯑꯗꯨꯗꯤ 100, 200, 290꯫ 10 ꯌꯦꯡꯕꯤꯈ꯭ꯔꯣ꯫ ꯑꯣ, 100, 100 ꯄꯤꯕꯤꯔꯣꯁꯤ, ꯏꯃꯥꯒꯤꯁꯦ ꯀꯩꯅꯣ ꯇꯧꯗ꯭ꯔꯁꯨ꯫ 90ꯗ ꯇꯥꯖꯔꯁꯨ 100 ꯄꯤꯔꯣ꯫ ꯏꯃꯥꯒꯤꯁꯨ 100 ꯄꯤꯔꯣ꯫ ꯑꯗꯒꯤ ꯏꯃꯥꯒꯤꯅ 120 ꯑꯗꯨꯝ ꯄꯤꯕꯤꯔꯝꯃꯣ꯫ ꯑꯧ, ꯌꯥꯔꯦ꯫ ꯄꯩꯁꯥꯁꯦ ꯌꯦꯟꯅꯔꯣ ꯅꯕꯥꯅꯤ, ꯌꯥꯒꯗ꯭ꯔꯥ? ꯄꯩꯁꯥ ꯑꯆꯣꯏꯕ ꯌꯥꯎꯗꯕ ꯍꯥꯏꯇꯥꯔꯦ꯫ ꯑꯗꯒꯤ ꯁꯦ ꯏꯃꯥꯒꯤꯁꯤꯅ 120 ꯀꯣ꯫ ꯁꯦ, ꯁꯦ, ꯁꯦ꯫ ꯌꯥꯔꯦꯀꯣ? ꯁꯦ, ꯍꯥꯞꯆꯜꯂꯣ꯫ ꯗꯥꯎ ꯈꯨꯌꯥꯗꯣ꯫ ꯅꯣꯏꯗꯤ ꯅꯩꯔꯦꯅꯦ꯫ ꯑꯩ ꯃꯤꯡ ꯌꯦꯅꯤꯡ ꯄꯤꯕ꯫ ꯌꯦꯅꯤꯡ ꯄꯤꯕ ꯃꯥꯂꯦꯝ ꯂꯩꯀꯣꯏ ꯄꯨꯡ꯫ ꯈꯪꯒꯗ꯭ꯔꯥ? ꯁꯤꯗꯩꯁꯤꯗ ꯑꯗꯨꯝ ꯑꯩꯈꯣꯏ ꯎꯔꯗꯤꯀꯣ, ꯂꯩꯀꯣꯏ ꯄꯨꯡ ꯂꯥꯛꯑꯦ ꯍꯦꯛꯇ ꯍꯥꯏꯔꯛꯑꯣ꯫ ꯂꯩꯀꯣꯏ ꯄꯨꯡ, ꯂꯩꯀꯣꯏ ꯄꯨꯡ ꯂꯥꯛꯀꯅꯤ꯫ ꯂꯩꯀꯣꯏ ꯄꯨꯡ ꯑꯁꯦ, ꯑꯁꯤ ꯀꯩꯅꯣ ꯇꯧ꯫ ꯍꯥꯞꯆꯜꯂꯣ꯫ ꯂꯩꯀꯣꯏ ꯄꯨꯡ ꯂꯥꯛꯑꯦ ꯍꯦꯛꯇ꯫ ꯌꯨꯝꯗ ꯐꯖꯅ ꯄꯣꯊꯥ ꯂꯩꯔꯝꯃꯣ꯫ ꯍꯥꯞꯆꯜꯂꯣ ꯁꯤꯗ꯫ ꯄꯨꯂꯞ ꯍꯥꯞꯆꯜꯂꯣ ꯌꯥꯔꯦ꯫ ꯑꯩꯅ ꯑꯗꯨꯅ ꯒꯥꯔꯤꯁꯦ ꯑꯩ ꯖꯔ ꯍꯦꯟꯗꯣꯛꯑ ꯊꯧꯔꯨꯕꯅꯦ ꯑꯩꯗꯤ꯫ ꯑꯗꯩ ꯃꯅꯤꯁꯦ ꯌꯣꯟꯗꯧ ꯃꯥꯜꯂꯦ ꯃꯣꯏꯁꯦ꯫ ꯑꯩ ꯅꯨꯡꯉꯥꯏꯇꯕ ꯍꯥꯏꯇꯥꯔꯦ꯫